ꯅꯤꯉꯣꯟ ꯃꯋꯥ ꯀꯇꯟꯒꯤ ꯑꯍꯥꯟꯕ ꯏꯄꯤꯁꯣꯗꯇ ꯀꯇꯜꯅ ꯅꯣꯡꯃ ꯑꯍꯤꯡ ꯑꯃꯗ ꯆꯒꯦꯝ ꯄꯣꯝꯕ ꯇꯞ ꯇꯥꯕ ꯃꯈꯩ ꯆꯥꯁꯤꯜꯂꯨꯔꯒ ꯃꯥꯒꯤ ꯀꯥꯗ ꯈꯣꯡ ꯍꯥꯝꯖꯤꯜꯂꯨꯕꯒꯤꯗꯃꯛ ꯃꯅꯦꯝ ꯑꯃꯗꯤ ꯃꯀꯨꯅ ꯃꯍꯥꯛ ꯌꯨꯝ ꯑꯗꯨꯗ ꯂꯩꯕ ꯌꯥꯔꯔꯣꯏ ꯍꯥꯏꯗꯨꯅ ꯇꯥꯟꯊꯣꯛꯄꯤꯔꯛꯈꯤ꯫ ꯃꯗꯨꯒꯤ ꯃꯇꯨꯡꯗ ꯀꯇꯟꯗꯨ ꯃꯌꯨꯝꯗ ꯑꯃꯨꯛ ꯍꯜꯂꯛꯇꯨꯅ ꯊꯕꯛ ꯀꯟꯅ ꯁꯨꯕ ꯍꯧꯔꯛꯂꯝꯃꯤ꯫ ꯀꯇꯜꯗꯨ ꯊꯕꯛ ꯀꯟꯅ ꯁꯨꯕꯗꯒꯤ ꯆꯥꯅꯕ ꯐꯧ ꯃꯌꯥꯝ ꯑꯃ ꯍꯥꯞꯄꯦ ꯍꯥꯏꯕꯁꯤ ꯃꯅꯦꯝ ꯑꯃꯗꯤ ꯃꯀꯨꯅ ꯄꯥꯎ ꯑꯗꯨ ꯇꯥꯔꯝꯃꯤ꯫ ꯇꯥꯔꯤꯕ꯭ꯔꯥ ꯍꯅꯨꯕ ꯅꯪꯕꯨ? ꯑꯩꯈꯣꯏꯒꯤ ꯑꯉꯥꯡꯗꯣ ꯍꯥꯟꯅꯒꯨꯝ ꯅꯠꯇ꯭ꯔꯦ꯫ ꯍꯧꯖꯤꯛꯇꯤ ꯊꯕꯛꯀ ꯀꯟꯅ ꯁꯨꯗꯅ ꯆꯥꯅ ꯊꯛꯅꯕꯒ ꯋꯥꯠꯇ꯭ꯔꯦꯌꯦ꯫ ꯆꯍꯤ ꯆꯨꯞꯄ ꯁꯨꯗꯅ ꯆꯥꯕ ꯀꯣꯟꯅꯅꯕ ꯐꯧꯒ ꯃꯌꯥꯝ ꯍꯥꯞꯄꯦꯅꯦ꯫ ꯑꯩꯈꯣꯏ ꯑꯉꯥꯡꯕꯨ ꯊꯕꯛ ꯀꯟꯅ ꯁꯨꯔꯦꯕ ꯃꯃꯥ? ꯑꯗꯨꯗꯤ ꯑꯉꯥꯡꯗꯨ ꯌꯨꯝꯁꯤꯗ ꯑꯃꯨꯛ ꯀꯧꯁꯤꯟꯗꯅ ꯊꯝꯕꯅ ꯐꯔꯣꯏꯗ꯭ꯔꯅ ꯍꯩ ꯃꯃꯥ? ꯍꯣꯏꯅꯦ, ꯑꯩꯁꯨ ꯃꯗꯨ ꯈꯜꯂꯤꯕꯅꯤꯅꯦ꯫ ꯑꯉꯥꯡꯗꯣ ꯊꯕꯛ ꯀꯟꯅ ꯁꯨꯔꯕꯅꯤꯅ ꯌꯨꯝꯁꯤꯗ ꯊꯝꯕꯗ ꯀꯥꯟꯅꯔꯒꯅꯤ꯫ ꯍꯧꯖꯤꯛꯄꯨ ꯑꯩꯈꯣꯏ ꯊꯕꯛ ꯁꯨꯕ ꯃꯇꯝꯂꯣ? ꯀꯥꯟꯅꯗꯦ꯫ ꯑꯩꯅ ꯍꯥꯏꯔꯤꯕꯁꯤꯅꯤ, ꯑꯉꯥꯡꯗꯣ ꯌꯨꯝꯗ ꯊꯝꯅꯅꯕ ꯍꯣꯠꯅꯔꯁꯤ꯫ ꯍꯣꯏꯅꯦ ꯃꯃꯥ, ꯑꯉꯥꯡꯗꯨ ꯑꯃꯨꯛ ꯀꯧꯁꯜꯂꯒ ꯌꯨꯝꯁꯤꯗ ꯊꯝꯅꯕ ꯇꯧꯔꯁꯤꯗ꯫ ꯑꯩꯈꯣꯏ ꯑꯉꯥꯡꯅ ꯊꯕꯛ ꯀꯟꯅ ꯁꯨꯔꯕꯅꯤꯅ ꯍꯧꯖꯤꯛꯇꯤ ꯑꯩꯈꯣꯏ ꯑꯅꯤ ꯈꯨꯠꯇ ꯍꯥꯝꯃꯒ ꯆꯥꯔꯗꯧꯅꯤꯗꯣ꯫ ꯀꯥꯟꯅꯗꯦ, ꯑꯉꯥꯡꯗꯣ ꯌꯨꯝꯗ ꯊꯝꯅꯅꯕ ꯍꯣꯠꯅꯔꯁꯤ꯫ ꯑꯗꯨꯕꯨ ꯑꯩꯗꯤ ꯀꯧꯕ ꯆꯠꯄ ꯇꯜꯂꯤ ꯍꯩ ꯃꯃꯥ꯫ ꯑꯉꯥꯡꯗꯣ ꯑꯩꯈꯣꯏ ꯑꯅꯤꯅ ꯑꯣꯟꯊꯣꯛꯅ ꯊꯤꯅꯗꯤ ꯆꯩꯕꯤꯈ꯭ꯔꯕꯅꯤꯗ꯫ ꯑꯩꯗꯤ ꯃꯥꯒꯤ ꯃꯃꯥꯡꯗ ꯃꯥꯏꯁꯤ ꯊꯥꯡꯒꯠꯇꯅ ꯆꯠꯄ ꯉꯝꯗꯧ ꯃꯥꯟꯗ꯭ꯔꯦꯗ꯫ ꯑꯩꯈꯣꯏꯒꯤ ꯑꯉꯥꯡ ꯀꯧꯕꯒꯤꯗꯤꯅꯦ ꯀꯔꯤꯁꯨ ꯈꯜꯂꯨꯔꯅꯨꯗ꯫ ꯑꯩꯈꯣꯏꯒꯤ ꯏꯕꯦꯝꯃ ꯂꯩꯔꯤꯕꯁꯤꯗꯤ꯫ ꯍꯣꯏꯅꯦ, ꯑꯩꯈꯣꯏꯒꯤ ꯈꯜꯂꯒ ꯃꯥꯅ ꯑꯣꯏꯅ ꯀꯧꯒꯗꯕꯅꯤꯅꯦ꯫ ꯑꯗꯨꯗꯤ ꯍꯅꯨꯕ, ꯑꯩꯈꯣꯏꯒꯤ ꯏꯕꯦꯝꯃ ꯊꯥꯅꯅꯕ ꯍꯣꯠꯅꯔꯁꯤꯗꯣ꯫ ꯑꯩꯅ ꯇꯥꯒꯦꯅ ꯇꯥꯕꯅꯤ꯫ ꯀꯔꯤꯅꯣ ꯏꯃꯥ ꯍꯣꯏꯅ ꯍꯥꯏꯕꯤꯔꯤꯕꯗꯨꯕꯨ? ꯏꯃꯥꯒ ꯄꯥꯕꯨꯡꯒꯅ ꯃꯉꯣꯟꯗ ꯆꯩꯕ ꯌꯥꯕ ꯆꯩꯕꯤꯈ꯭ꯔꯦ, ꯑꯗꯨꯒ ꯌꯨꯝꯁꯤꯗꯒꯤꯁꯨ ꯇꯥꯟꯊꯣꯛꯄꯤꯈ꯭ꯔꯦ꯫ ꯑꯗꯨꯒ ꯑꯩꯉꯣꯟꯗ ꯀꯧꯕ ꯆꯠꯂꯨꯆꯣꯒ ꯍꯥꯏꯔꯤꯁꯤꯕꯨ ꯀꯔꯤꯅꯣꯏꯕ? ꯍꯥꯏ, ꯅꯁꯥꯒꯤ ꯑꯣꯏꯖꯕ ꯈꯪꯉꯨꯀꯣ ꯅꯪ꯫ ꯑꯉꯥꯡꯅ ꯊꯕꯛ ꯁꯨꯔꯒ ꯁꯦꯟ ꯇꯥꯟꯕ ꯍꯥꯏꯕꯁꯦ ꯑꯩꯈꯣꯏ ꯂꯣꯏꯅ ꯀꯥꯟꯅꯗꯣꯔꯤꯕꯅꯤꯅꯦ꯫ ꯃꯥꯅ ꯊꯕꯛ ꯁꯨꯕ ꯍꯥꯏꯕꯁꯦ ꯑꯩꯈꯣꯏ ꯊꯕꯛ ꯁꯨꯗ꯭ꯔꯁꯨ ꯌꯥꯔꯗꯕꯅꯤꯅꯦ꯫ ꯍꯣꯏꯅꯦ, ꯍꯧꯖꯤꯛꯄꯨ ꯑꯩꯈꯣꯏꯕꯨ ꯏꯀꯥꯏꯕ ꯌꯥꯔꯤꯕ꯭ꯔꯣ? ꯅꯁꯥꯒꯤ ꯑꯣꯏꯖꯕ ꯈꯪꯉꯨꯅꯦ꯫ ꯃꯁꯤꯁꯨꯅꯦ ꯅꯪ ꯍꯦꯛ ꯂꯧꯕꯖꯥꯠꯅꯤ ꯍꯅꯨꯕ꯫ ꯑꯩꯉꯣꯟꯗ ꯑꯃꯨꯛ ꯑꯣꯟꯁꯤꯜꯂꯛꯑꯕ ꯅꯪꯅ? ꯑꯣ, ꯊꯕꯛ ꯌꯥꯝꯅ ꯀꯟꯕꯤꯔꯝꯃꯦꯗ꯫ ꯋꯥ ꯑꯃꯇ ꯍꯥꯏꯖꯒꯦꯅ ꯂꯥꯛꯄꯅꯤ꯫ ꯑꯩꯒꯤꯁꯦ ꯃꯣꯏ ꯇꯥꯃꯣ ꯀꯧꯕ ꯂꯥꯛꯏꯅꯤ꯫ ꯌꯨꯝꯗ ꯑꯃꯨꯛ ꯍꯟꯅꯕ ꯇꯧꯔꯁꯦ꯫ ꯑꯣ, ꯅꯨꯃꯤꯠ ꯑꯐꯕ ꯑꯃ ꯌꯦꯡꯉꯒ ꯂꯥꯛꯄꯤꯅꯕ ꯇꯧꯕꯤꯔꯣ꯫ ꯑꯩꯕꯨ ꯀꯅꯥꯅ ꯀꯧꯔꯨꯆꯣꯅ ꯂꯥꯛꯏꯕ? ꯀꯩꯁꯨ ꯀꯥꯟꯅꯗ꯭ꯔꯕ ꯑꯩꯕꯨ ꯀꯗꯧꯕꯒꯤ ꯑꯃꯨꯛ ꯅꯨꯡꯁꯤꯕꯤꯔꯛꯏꯅꯣ? ꯑꯗꯨꯃꯥꯏꯅ ꯍꯥꯏꯕꯤꯅꯨꯗ꯫ ꯃꯈꯣꯏ ꯇꯥꯃꯣꯅ ꯌꯨꯝꯗꯨꯗꯒꯤ ꯆꯠꯈꯤꯕꯗꯣ ꯑꯩꯈꯣꯏ ꯀꯅꯥꯝꯇ ꯅꯨꯡꯉꯥꯏꯍꯧꯕ ꯅꯠꯇꯦ꯫ ꯅꯪꯅ ꯍꯥꯏꯗꯣ ꯑꯁꯦꯡꯕꯩꯔꯣ? ꯃꯥꯅꯤ, ꯑꯩꯅ ꯍꯥꯏꯖꯔꯤꯕꯁꯤꯡꯁꯦ ꯑꯁꯦꯡꯕ ꯉꯥꯛꯇꯅꯤ꯫ ꯑꯣ, ꯐꯔꯦꯅꯦ, ꯑꯗꯨꯗꯤ ꯑꯩ ꯅꯪꯅ ꯍꯥꯏꯕꯗꯨ ꯌꯥꯔꯒꯦ꯫ ꯏꯃꯥ ꯍꯣꯏꯅ ꯍꯥꯏꯕꯨꯗꯤ ꯍꯥꯏꯕꯅꯤ, ꯑꯗꯣ ꯅꯪ ꯑꯩꯕꯨꯗꯤ ꯂꯥꯛꯍꯟꯅꯤꯡꯗ꯭ꯔꯣ? ꯅꯪꯅ ꯄꯥꯝꯕ, ꯅꯪꯅ ꯍꯥꯏꯕꯗꯣ ꯑꯩ ꯑꯃꯨꯛꯇ ꯇꯥꯒꯦꯕ꯫ ꯀꯔꯤ ꯋꯥꯅꯣ ꯍꯥꯏꯕꯤꯔꯤꯕꯗꯨꯕꯣ? ꯃꯣꯏ ꯇꯥꯃꯣ ꯑꯩꯈꯣꯏ ꯌꯨꯝꯗꯩ ꯇꯥꯟꯊꯣꯛꯄꯗꯣ ꯑꯩ ꯌꯥꯎꯈꯤꯗꯕꯅꯤꯀꯣ꯫ ꯑꯩꯁꯨ ꯌꯥꯝ ꯅꯨꯡꯉꯥꯏꯇꯦꯗ꯫ ꯃꯈꯣꯏ ꯇꯥꯃꯣꯅ ꯌꯨꯝꯗꯨꯗꯒꯤ ꯍꯦꯛ ꯆꯠꯈꯤꯕ ꯃꯤꯀꯨꯞꯇꯨꯗꯒꯤ ꯃꯄꯥꯡ ꯀꯥꯏꯅꯔꯕ ꯆꯦꯛꯂꯥꯒꯨꯝ ꯂꯦꯟꯖꯔꯤꯕꯅꯤ ꯏꯇꯣꯝꯇ꯫ ꯁꯤꯝꯇꯪꯗꯤ ꯀꯥꯎꯕꯤꯒꯅꯨ꯫ ꯑꯣ, ꯑꯩꯗꯤ ꯏꯀꯥꯎꯕꯨ ꯀꯥꯎꯋꯦ꯫ ꯑꯩꯈꯣꯏꯒꯤ ꯏꯃꯥꯒ ꯄꯥꯕꯨꯡꯒꯅ ꯅꯪꯕꯨ ꯆꯥꯛ ꯀꯧꯅꯤ ꯍꯥꯏꯍꯧꯕꯅꯤ꯫ ꯆꯥꯛ?
Kainuni, Sakoni Tabada, Hoi Mamata Hiram than Imulum the Pub Sangrisibo. What Tabiri bro, Nabong Mayum Duga Kadai the Muksaki Habiribano. Noyum Chatoini Kaino. I would know the Jaka Hui Haidina, Sakto, Hosi with the Charu Gaba. O Aina Haizabadi, Saktonga Sikawe Haizabanata ye, what Sakto, Hayankawe Haizabiwani. Sakto, Haying ne, Sako Bodo Haying neba. Atugane, Yum the Lakpi Bedusune, Tahata Hectalapino, Matangi, Tapankalakpada, Numi a papa me and a lapioba. Eh, I did neither a Sisak Saraga, Handana, neither Adam later again a Kalaga. On a city yaro ye, Haying do, Iru my teraga, Nanta Saksabado Lapiro. I said, let go. As hope Sati the guy, I think she had the Satar again, a culling. Ibasidi, a quick and angle latrania. Manida Nasisa Wasida, Mading a Tahila Abazanidana. What are you, Brohanubo? A quick young andola in here, Nambu, Golonia, Yangu, Makazaika, don't hear louder than that. Kaya the new secret Banonia and Ansia, Nambu Mukti Yangunia. A quick young angla Eva, Kadai. See the lady near. I don't tongue no cigarette. Lao, Nangi Pabunga Aiga, Nangula, Pangaidamibani. Yarida. Punchin Sanga Palu more. Isha, Mukunavachidi, Ipan, I Nanga Yoda Tringaida. Science hang tongue, but Loina Loida Bunny. How wow the ba? Tiraganukona. Isaga Saksamina Daba Quiriadana, Nasidi, Isaga Samina again at the winning. Ay, nang you looking at the na, Sa in Changashi, low in a tongue will loiter me. How the Vatican could more. How none but Tauro Bunga, Mate Lucoidine, Yamba Dinate, Zababu Yaga de la Kansi, Imana some pizaning the Natawanida. Akwai ine muki matenjidi pachana hawe local namana nga sairia silnang kan honang rapone Ibungo nang lakliba Pairen di mangani panba Pairen pansami numitse masida lang na nabuhonaro Matam kara na tanda laiba do nung ayra maroy Aduna ne ibe maga matam kara laibi naruro Maran matum mayam do launing yedana ne taha hekta laugumsi angang do amuk tahana harawan kisi nang na haibdo yaine mama mabu the moina saktu sara amatanga kaudana yenga chira hoine aisu khalami bani mane yamna pamjaba chagem pomba do madu thonga ga chakse amuk taga kaukisi chakse kauban numita Hatak sahigi happy ba pause kayam hake do hanubana amukta hangdo. Hoine maduna parani mama sakto mabuk tan na pijalaga muithem tawlaga hayeng mana lakpada
ꯐꯧꯗꯨ ꯈꯔ ꯄꯨꯍꯜꯂꯁꯦ ꯍꯥꯏꯕ ꯋꯥꯔꯤꯗꯣ ꯅꯨꯡꯁꯤꯅ ꯁꯥꯔꯒ ꯃꯥꯅ ꯍꯦꯛ ꯂꯥꯛꯄꯗ ꯐꯧꯗꯣ ꯈꯔ ꯄꯥꯏꯔꯛꯑꯣꯅꯁꯨ ꯍꯦꯛ ꯍꯥꯏꯒ꯭ꯔꯣ ꯂꯥꯏꯕꯛ ꯐꯗꯅ ꯐꯧꯗꯨ ꯈꯔ ꯌꯥꯝꯅ ꯍꯦꯛ ꯄꯨꯔꯛꯑꯕꯗꯤ ꯍꯟꯗꯛ ꯆꯍꯤꯁꯤꯒꯤ ꯑꯣꯏꯅꯗꯤ ꯑꯩꯈꯣꯏ ꯑꯅꯤꯃꯛ ꯊꯕꯛ ꯑꯃꯠꯇ ꯁꯨꯗꯅ ꯆꯥꯔꯗꯧꯅꯤꯅꯦ ꯃꯃꯥ ꯄꯨꯝꯅꯃꯛꯇꯣ ꯅꯪꯒꯤ ꯅꯈꯨꯠꯇ ꯂꯣꯏꯅ ꯂꯩꯔꯕꯅꯤ ꯑꯉꯥꯡꯗꯣ ꯁꯥꯎꯍꯟꯕ ꯌꯥꯗꯦ ꯅꯤꯡꯊꯤꯅ ꯊꯦꯝꯃꯨꯀꯣ ꯑꯦꯔꯥ ꯑꯗꯨꯒꯤꯗꯃꯛꯇꯗꯤ ꯀꯩꯁꯨ ꯋꯥꯔꯨꯅꯨꯗ ꯄꯥꯡꯒꯜꯅ ꯊꯕꯛ ꯁꯨꯗꯅ ꯆꯥꯕ ꯉꯝꯃꯛꯇ꯭ꯔꯁꯨ ꯃꯃꯥꯡꯉꯩꯒꯤ ꯀꯣꯛꯇꯨꯅꯤꯅꯦ ꯑꯩꯉꯣꯟꯗ ꯄꯥꯜꯂꯤꯁꯦ ꯀꯔꯤꯅꯣ ꯇꯧꯔꯤꯕꯗꯨꯕꯨ ꯉꯥꯕꯣꯡ ꯈꯥꯎ ꯃꯌꯣꯝꯗꯨꯒ ꯀꯗꯥꯏꯗ ꯑꯃꯨꯛ ꯆꯠꯀꯗꯣꯔꯤꯕꯅꯣ ꯇꯥ ꯆꯥꯎꯕꯒꯤꯗꯅꯦ ꯁꯟ ꯋꯥꯏꯕꯒꯤ ꯕꯣꯏꯅꯥ ꯊꯥꯕ ꯆꯠꯀꯦ ꯇꯧꯕꯅꯤ ꯑꯣ ꯑꯩꯈꯣꯏ ꯌꯨꯝꯗꯒꯤꯅꯦ ꯆꯥꯛ ꯀꯧꯕꯒꯤ ꯄꯥꯎꯗꯣ ꯑꯃꯒꯁꯨ ꯂꯥꯛꯏꯌꯦ ꯏꯃꯥꯒ ꯄꯥꯕꯨꯡꯒꯅꯅꯦ ꯆꯥꯛ ꯑꯃꯨꯛꯀ ꯀꯧꯒꯦꯁꯨ ꯍꯥꯏꯔꯛꯏꯌꯦ ꯑꯗꯨꯗꯤ ꯑꯩ ꯊꯦꯡꯉꯅꯤ ꯑꯩ ꯆꯠꯅꯕ ꯇꯧꯔꯒꯦ ꯆꯥꯛ ꯀꯧꯕꯗꯣ ꯍꯥꯟꯅ ꯆꯥꯊꯣꯛꯑꯒ ꯇꯥ ꯆꯥꯎꯕꯒꯤꯗꯨꯗꯤ ꯀꯣꯟꯅ ꯆꯠꯀꯦ ꯀꯩꯅꯣ ꯀꯔꯤ ꯋꯥꯅꯣꯗ ꯆꯥꯛꯄꯨ ꯈꯨꯗꯛꯇ ꯍꯦꯛꯇ ꯀꯧꯕ ꯌꯥꯕ꯭ꯔꯣ ꯑꯣ ꯆꯥꯛ ꯀꯧꯕꯗꯣ ꯉꯁꯤ ꯅꯠꯇꯦ ꯍꯥꯏꯕ ꯆꯥꯛꯀꯤ ꯄꯥꯎ ꯂꯥꯛꯄꯅꯅꯦ ꯉꯁꯤ ꯑꯗꯨꯒ ꯆꯥꯛ ꯆꯥꯒꯗꯕꯁꯤꯅꯅꯦ ꯍꯌꯦꯡ ꯆꯥꯛꯀꯧꯕꯁꯤꯅ ꯍꯌꯦꯡ ꯑꯗꯨꯅꯅꯦ ꯆꯥꯛ ꯆꯥꯕꯗꯣ ꯍꯌꯦꯡ ꯆꯠꯄꯤꯔꯣ ꯍꯥꯏꯕ ꯆꯥꯛꯀꯧꯕ ꯅꯨꯃꯤꯠꯇꯨ ꯉꯁꯤ ꯑꯣꯏꯔꯗꯤ ꯀꯌꯥꯝ ꯅꯨꯡꯉꯥꯏꯅꯤ ꯅꯍꯥꯟꯃꯨꯛꯀꯤ ꯆꯥꯛꯀꯧꯕꯗꯨꯁꯨ ꯏꯀꯥꯏꯃꯟꯈꯤꯗꯅ ꯑꯩ ꯆꯥꯛꯀ ꯄꯨꯛ ꯑꯃꯠꯇ ꯊꯜꯂꯛꯇꯦ ꯍꯌꯦꯡ ꯑꯣꯏꯅ ꯆꯥꯛꯇꯣ ꯄꯦꯟꯅ ꯍꯦꯛ ꯆꯥꯕꯤꯔꯣ ꯑꯩꯈꯣꯏꯒꯤ ꯑꯉꯥꯡꯁꯤ ꯉꯁꯤ ꯆꯥꯛ ꯀꯧꯕꯗꯣ ꯂꯥꯛꯑꯦꯗꯅ ꯉꯁꯤꯗꯤ ꯑꯉꯥꯡꯁꯦ ꯉꯥꯐꯛꯁꯤ ꯆꯒꯦꯝ ꯄꯣꯝꯃꯒ ꯄꯤꯖꯔꯒꯦ ꯏꯆꯥꯅ ꯌꯧꯔꯛꯄꯁꯦ ꯑꯣꯟꯊꯣꯛꯅ ꯃꯇꯝ ꯆꯥꯅ ꯌꯧꯔꯛꯈ꯭ꯔ ꯄꯣꯠꯅꯤ ꯏꯃꯥꯅ ꯆꯥꯅ ꯊꯛꯅꯕ ꯄꯨꯝꯅꯃꯛ ꯊꯧꯔꯥꯡ ꯇꯧꯔꯒ ꯂꯩꯔꯕꯅꯤ ꯅꯍꯥꯟ ꯏꯆꯥꯒ ꯆꯥꯛ ꯆꯥꯃꯤꯟꯅꯕꯗꯣ ꯅꯃꯥꯅ ꯑꯗꯨꯝ ꯁꯣꯟꯗꯅ ꯂꯩꯔꯝꯃꯤꯁꯦ ꯏꯆꯥꯒ ꯆꯥꯛꯁꯤ खर तोयना चामिन्नगिब तारिबो नपाना हाइरिबसे चुम्मबनिनि इबुंगो लाओ लाओ इमुंगदा चंगनबा तौरसि यारे यारे पुंसी नोंथांगना पालो इचाचिदि इचाने इमागिदा चाक चाबा हराव हरावना लाकपसे इमानो ओंथोंना हराव जखरबा ओ लाओ लाओ चंगननबा तौरसि ngasidi imana isana pamjaba chagimdo pomabani lao haba buya gadra khangre dei bungo laukhatlo ikai ganu ko okter ke ta hairo ima habake mathen dubu kamdo gini bungo hawe nembo 하우야 하우야 너무 하우그래 이네 뭐 하우야 하우야 너무 하우그래 이네 뭐 아이고 뭐나 마티엔지 온통나 보고 하우그래다 나마지야 하와이자도 가르게 힘 탁실라 맞디야 빈가 잡니하이 님보 कहीं मठीन नसीबो असु अहब मठीन दिया आइडिया आउट चादी हाउरे इने बो असु कुबो हंदक्ती नसासी अस हौदी याम हापे बो चही मरी मंगादी लेम पाना चाबो कोनरनी बो 나탄다 차번낭나 아두야마 파우두디에 까리동나 도리바 나티에 파우 마얌두부 로이나 빠타나 망할라게 하리브로 남기두고 후이 아두수 좀이네 아두 구봐 아이 까이도 하이노
ꯑꯗꯨ ꯏꯀꯨꯕꯣꯛꯅ ꯑꯍꯟꯅꯤꯅ ꯐꯧ ꯃꯌꯥꯝꯗꯣ ꯀꯩꯗꯧꯁꯤꯒꯦꯗꯣ ꯏꯀꯨꯕꯣꯛꯅ ꯑꯝꯇ ꯁꯤꯟꯕꯤꯌꯨꯕ. ꯍꯣꯏꯅꯦ, ꯑꯩꯅ ꯁꯤꯟꯒꯗꯕꯅꯤꯅꯦ. ꯅꯪꯗꯤ ꯅꯊꯟꯗ ꯆꯥꯕꯅꯤ, ꯐꯧ ꯌꯥꯝꯗꯣ ꯅꯊꯟꯗ ꯆꯥꯕꯗ ꯂꯣꯏꯕ ꯉꯝꯃꯣꯏꯗꯧꯅꯤꯅ ꯅꯪꯅ ꯍꯌꯦꯡ ꯂꯥꯛꯄꯗ ꯂꯣꯏꯅ ꯍꯦꯛ ꯄꯣꯔꯛꯑꯣ ꯍꯥꯏꯕ. ꯐꯔꯦ, ꯑꯗꯨꯗꯤ 이쿠봉나 하이두나 파라니 아두디 아이나 하이잉 락보드네 파우마얌도 로이나 포라게 꼬이쿠보 아이 아두니네 할라만 반바이나 하이립사 아파 빡탕 악ተ니 피돌비시 아이 아한기 마티나 자푸 메레도 까오가 눈에 보낭보 헤라 아두디 야로이다 이쿠보 니 아망보너부 까마이나 자푸 면도노다 아망보나 자푸 메레디 짝두디 암타 짜바 야로이다 마시디 하나기 레이나도 어둠 레이라미나 가리에 묵토가 바이보 이님부기 현장 만남시디 아이 구치다 야올레래 현장 구하우두가 아이딩어 삶을까이 ngasi 자리버 현장도 거리 머티노지 이님부터 항우드래잖아 냠하우버 현장니 가는데 방랍 라박들인 것이다 아이 아무튼 이님부 문학도 찔러가 아무튼 항우르기 현장 머티인다 하피버 머천징도 그이노도 강아지 아주 힘들어서 좀 뒤 통하고 자야래 아무튼 항우르기 아야 뭉라이 니보 아야 뭉라이 아이디 ngasa이 이니 먹다 현장 머티도 항버 까오래 인장 마티엔도 항부터 왜막기야 목라 이번이냐 야리네 쿠람바도 해만 그래네 방코데 해 쿠람마다나 나네 뭐게 현장 머티도 야나 하오럽니나 까오드림니니 하 ngasa이 통보 현장 머티도 아무땅가 하비로 우네 원아 박자긴 뽐바 하바 강은이고 염려라가네 이비에마다 까이텐데기 나팍도 레헬로 아도가 하와이자르도 타가네 파자나 자김도 뽐으로고 오 아도 이니 먹는 통보도 아도 많이 하오거더라 자 만나나 하오니 하와이자르도디네 카레 얌나 탁지 루고 오 아두디 이니 뭐 아예 묵잘라게 호이 염대 핵자루로 염핵이 오버가네 아이 아파까 하와이자르가 저기 뽀물루도네 거의 눕히다 하이 아동아 사이 아이나 하이버 파우도 보락바 가오니고 호이 그거 그때 남이고 뭐 남지 ngasaidagi 좀 헤나 하우베 현질레네 ngasa이도 너무 깍두기니고 나팍자게 봐봐 나팍 하와이자가 나팍자게 봐 아유 ngasa이 현장 못해도 아유 뭐 깍두기네 ngasa이 이님봉 나할것도부 깍두기네 아이 아무까 항우루보다 파도리 하 까리 현장 못해도 뭐 가오래봐 나 박사긴 뽐바 하이버니니 앙앙낭보 원아 팍 강은이고 나 박사긴 뽐바 하이바 오 가오르누고 한다띠나 가오드네버네 나 찐두다네 촌촌다나 짤로시다기 아이수 ngasa이 수월가 잘리네 그거 딱 깍두기 왜 왔네 마기시 하와이자르 사바도 카라 와트나 가오글 리미네세
ꯍꯋꯥꯏꯖꯥꯔꯗꯨ ꯈꯔ ꯍꯦꯟꯅ ꯆꯥꯔꯗꯤ ꯀꯩꯁꯨ ꯀꯥꯎꯒꯜꯂꯣꯏ ꯉꯥꯐꯛ ꯍꯥꯏꯗꯅꯅꯦ ꯑꯗꯨꯝ ꯁꯣꯜꯂꯒ ꯑꯗꯨꯝ ꯆꯠꯈ꯭ꯔꯣ ꯉꯥꯐꯛ ꯆꯒꯦꯝꯄꯣꯝꯕ ꯉꯥꯐꯛ ꯆꯒꯦꯝꯄꯣꯝꯕ ꯉꯥꯐꯛ ꯆꯒꯦꯝꯄꯣꯝꯕ ꯉꯥꯐꯛ ꯆꯒꯦꯝꯄꯣꯝꯕ ꯄꯣꯝꯕ ꯆꯒꯦꯝ ꯉꯥꯐꯛ ꯉꯥꯐꯛ ꯆꯒꯦꯝꯄꯣꯝꯕ ꯉꯥꯐꯛ ꯆꯒꯦꯝ ꯐꯛꯆꯦꯠ ꯆꯒꯦꯝꯄꯣꯝꯕ ꯐꯛꯆꯦꯠ ꯁꯤ ꯑꯣꯏꯔꯗꯤ ꯀꯥꯎꯔꯣꯏ ꯐꯛꯆꯦꯠ ꯆꯒꯦꯝꯄꯣꯝꯕ ꯀꯩꯗꯧꯈ꯭ꯔꯖꯥꯠꯅꯣ ꯃꯥꯒꯤ ꯆꯥꯛꯁꯦ ꯑꯣꯊꯣꯛꯅ ꯀꯨꯏꯅ ꯆꯥꯈ꯭ꯔꯦꯗ ꯑꯩ ꯌꯧꯔꯦꯍꯦ ꯆꯥꯛ ꯊꯣꯡꯅꯕ ꯇꯧꯔꯣ ꯑꯩ ꯆꯥꯛ ꯂꯥꯝꯕꯅ ꯌꯥꯗ꯭ꯔꯦꯍꯦ ꯀꯩꯅꯣ ꯍꯥꯏꯕꯤꯔꯤꯕꯁꯤꯕꯣ ꯆꯥꯛ ꯆꯥꯕ ꯆꯠꯂꯨꯕꯗ ꯃꯉꯥꯏꯔꯤ ꯆꯥꯛ ꯑꯃꯨꯛ ꯂꯥꯝꯃꯛꯑꯕ꯭ꯔꯣ ꯉꯁꯥꯏꯗꯣ ꯏꯅꯦꯝꯕꯣꯛꯅꯅꯦ ꯑꯁ ꯑꯣꯟꯊꯣꯛꯅ ꯍꯥꯎꯈ꯭ꯔꯕ ꯍꯦꯟꯖꯥꯡ ꯑꯃ ꯄꯤꯖꯔꯛꯑꯦꯕ ꯉꯥꯏꯈꯣꯅꯦ ꯏꯃꯥꯅ ꯀꯔꯤ ꯏꯟꯖꯥꯡ ꯄꯤꯖꯔꯛꯏꯅꯣ 이님복는에 퍽제적인 봄바 아씨 어떤 하그러자니 해 그래노니 만 하리시보 아이나 하리시는 야로이다 하 아이나 하리제 퍽제적인 봄모 하이버니네 자토고 따닝데고 그린장 너도보 퍽제 뿌걸 마이너 사긴 봄이노바 이님복나 퍽제적인 봄모 비저레 하이버네 아두부 그린 상노 하이버니 퍽제적인 봄모 하이가 아이나 아두 통어 아두 얌짜닝해 바이 에 ngài khôi mana nang wada tasengna phakje se sagem poma pizarak para hoye ba phakje chagem pomone ai jaraido thanje draga tu yung tu ai kuchida manam nam yung ne tu namne pai ai khoi gi ma do thengna gi sanu ai hange sa kau bune kauraga ai gi nupa da bu phakje chagem poma ga pizara imine pizara iba isam samna atopa injang ma pizara e hayudana ai kaisu sauro 팍지 두부 짜게 뽀마 비자리 하이리시부 시다부 깐하나 사우로이도이노 시부 깐하나 사우로이도이노 봐 강대 아이디네 팍지 또 짜게 뽀모 하이지니까 아주 그네 이쿠 먹나 하와이자도 커리얌나 탁질로 어나 하이르뿐 하 이마하든 나타나 바봉수 야오라봐 바봉수 야오나 칠리베네바 강내바 세 탱나 기서노 아이 강내 아이지니 하이 낭나 동의 아들수 아이 전력이 동어가 하운을 짜촉게 아도 하우 현장도 뭐 통어야 뭐 거기 비지디 뭐지 사티나 빵자니 해 까리노 통이부도 뭐 까린 상노바 아이는 통이제 팍제적인 보문이네 누비 마도기 인장도 나트라디 아따이 통부 야드라브라바 치드노 똑서니 해 낭디 아무것도 사드리 아두는 난 강들이도 아씨 이년복나 통바 팍제적인 보문들이 사티나 하우 그러자니 해 낭수 오랜 비적해봐 뭐 아이 사자닝데 아이 사로 맛있던 거 요래 하원이다. 아이 불래. 누비, 아이 불래. 갈라우도 불래. 까다우르게 낭부 까다우르게 하이브니 갈라우도 붙일 뻔을래 봐. 시바다리 미낭고 붙일 뻔을래. 헤라 마시다 카바이 마다리 시네 토마게다 아이 nanga sai nagi saruranu haiba natro sirageraba nangbo 하우리리니네 nangi 팍제 짜게 봄도 하우리리니에 봐 이마나 통부두디 불락들어 하이바 이마호이는 비자닝아가나 마얌나 싸나리베 인상지 통하고 꼭 비자바 까이도게 박시의 통부도 나트라디 비자닝아 때 인상 라이트라브라바 이마 하이 까리노네 마시게 앙앙시보 까나나 망원데 박시의 통고 비자리 할게니야
kaya nga minus yung ni sibo. Mana thong dan pizaraga thong da baga so muksayi sibo. Hai, taling di ko na. Hanu zara su. Ben joy baga dine joy diri ko ai. Silai ken ba wangang ga nu ibe manang. 박지에 통번에 송삐 핵비자디에 야래 일로이 강해고 미함금 미만나들의 카라빵에 맞다고 미는 안나들 인상도 통들은 비자라가 학교 하이리브라이바 나때 너희는 식타고 있던 또 야브라이바 너희 밑다디네 아빵 오이는 우람바수야 아이 밑다디네 아이기 누파네 누파 이 부로이바네 가야도 마친 깔리바 앙앙 노네 시보아 미는 안나들 인상고 아이나 까이도버기 비자 도리바 눅시다나 짜까우브라 하이바부네 미망다 아이부 요라게로 아이나 망원다 비자기 바디네 nga phakcha game pomba ni ne nga phakcha game pomba kana na phakche thongmani hairibano nga phakcha game pomba gaina phakche game pomba pizara ina tro phakche game pomba ga pizara ido nga phangna te ba ai khangge ba phakche thongba pizara ina tro ba masibu sono ga chura ba jalo phakche pu ka maina thong duri bano ba wo aina pizagi ba do nga phakcha game pomba ni ne nga phakcha game pomba nati kanana 박지에 통해 하이리번 오바. 와, 거기는 빠나 하이리번에 거기는 빠나. 티다, 마두기 앙앙도 마진 말을 깨니고 아이는 옥시다나 세한 띵바 마카이 나 팍도 레이라가 자기엠도 뽀마가 비자리에라가 마나 박지에 자기엠 뽀마가 비자리에 하이리번이냐? 에이, 나마나 비자기도 나 박자기엠 뽀마니냐? 마나 가오드나. 학교에 통과 하이버 원이니 오동나서 가원 그래다 까이양 안 놓네면 두고 아이 하와이잘도 그래 얌나 비정네면도 하와이잘 잡으시 신분이네 하와이잘 얌 잡아 아이 신시 우레들아 또 야래 또 아이 아마따 따닝데래 하와이잘가 나파까네 아마따 반비라누 아이 라이면 오도래 듣고 Titi. Hurray. Ro. Titi. Hurray. 로. 아들 삼부코이시디 누파시 마마 탄다니네 마일랑고제 로샬라가 탐마디 마나 꼬티 티브도 이행보다 자티는 누가이니 마이시 작사바 짤리마니네 찬가 랑고온 것이 랑토미니 마시디 아이 카드락 아마 사나게 마기 랑고온지 누파시나 할락트링이다 로셜라가 탐게 그다지 로지게 아들이 둘이 뭐 싸시다 따뜻하게 마나 그래 랑곤지 꾸지 티락보다 방 들어간다 아이네 하이비를 노래 이 랑곤도디 까라이 착하바 하우직도 아이네 고란반이다 마팜세 미나가 하이나바가 라이 파타바나가 시엔가 잘라네 까나다 항간이 떠오이시 아다 누파마디 레이 망원데 다 항하게 아이나 고옛 예슬라가 펌버시
마이바부 말람니해. 누파시디 마이바니네. 헤이씨, 아이디 온통나 라이박 파레다. 마이바시다 핵다 항하게. 오자 마이바, 그름자리에. Kari leire nupa macha. Nang na maiba aigi nakta lakpadi kari naning tungdaba leire. 숨더분이 오자 마이바. 아이나 허직다 고이름바 랑곤도. 아이나 짝잡아 쩡잉아이다 레이름들이. 아이나 러우리바 마펌지수. 마야암나 깐나 하이나버니도. 라이 팟다바나가 찌는 가자라네. 오자 마이바. 오자 마이바는 마띵 아묵다 방비요. 오, adugi oira. Nang na adug yamno thawai warido. Nangi langgondo leire he. Aina phamiba usigi maning pangna chalaga turen macha ama leibani. Turen duda nangi langgondo lai phatabana thadaramini upa. 온통나 누가이자리 오자 마이바. Chalo, nangi langgondo lokho charula. 얌 누가이자리 오자 마이바. 아이기 랑곤도 아묵다 lokho charugi게. Chini kaino maiba chaba aja. 하이씨, 오자 마이바나 하이렉과 두레인 마사드디 여우디 여우레세. 예, 아다 우리시 에이 랑곤 마콕 소이나 오이람가니. 하이씨, 마이바시 카야다 라이프 하우스 좀 리노네. 마민네 핵 우부두 망아이네. 오자 마이바나 야이파네. Mana lakadagu lambi sida heta phamjalaga. 오자 마이바. 오자 마이바부 나나이나 한나 구름자리. 오자 마이바기 너위멀 강보 우짜보이나 오자 마이바부 싹사라 암따디 꼭자기. 하와 하옥다바 TV드나 나나이기들 락비드나 싹레 암따디 방비유니 오자. 나나이기시 오자다 너위멀 강보 웃보이나 좀 떠자바니 라나 칸비누 고자. 오자 하이행도 아이기 렉터 락비로. Yaipare. 야이파레. Maiba sabasidi yam lai janina. Ai maiba sabana pharani. Mana pau tharakpada hairapa yumdubu si oinida. Oh, nupa macha. Ai lae ne. Oja maiba lae. 오자 마이바. 보통은 마땅 자는 여비래다. Hoi. 아두디 오자 마이바. 이실리노 이몽대 핵다 정신 나봤다 그랬어. 자나 탕나버수 아이는 로이나 랑벌 로이자래. 오자 마이바. 룩시 핵다 로컷 파호비로. 오자 마이바기 아와르바 영자랄게. Hoi. 에 까리수 컨비르노 핵다 로컷 파호비로. 하부부 이야야 비리부 오자. Yam hawida. Ya. Ôi tao chào đèn, ấy nè, tôm bung nè, mà pan đã một cái lên thuốc biro. Ôi tao chào đèn, ấy nè, tôm bung nè, mà pan đã một thuốc biro. 오자 마이바. 룩도 아듬 로컷 비오. 아이 투나 목 락자게. 오이 떡 자오래. 얌 다저드는 랭아이다. Hầu gì tao bu thập bốc xin bì bro. 아이디 ngasi디
ꯑꯩꯒꯤ ꯌꯨꯝꯗ ꯂꯩꯐꯥꯎ ꯆꯨꯝꯈ꯭ꯔꯕ ꯑꯣꯖꯥ ꯑꯃ ꯆꯥꯛꯀꯧꯔꯤꯌꯦ ꯃꯥꯅ ꯑꯩꯒꯤ ꯃꯃꯜ ꯌꯥꯝꯈ꯭ꯔꯕ ꯃꯥꯡꯈ꯭ꯔꯕ ꯂꯥꯡꯒꯣꯜ ꯑꯃ ꯐꯪꯍꯟꯕꯤꯔꯤꯅꯤꯅꯦ ꯏꯇꯥꯎ ꯑꯗꯨꯗꯤ ꯑꯩꯁꯨ ꯑꯃꯨꯛꯇ ꯎꯅꯅꯤꯡꯉꯤꯅꯦ ꯏꯇꯥꯎ ꯎꯅꯧꯅꯦ ꯏꯇꯥꯎ ꯎꯅꯧꯅꯦ ꯍꯧꯖꯤꯛ ꯏꯃꯨꯡꯗ ꯆꯥꯛꯂꯦꯟ ꯂꯧꯈꯠꯂꯤꯝꯅꯤ ꯑꯩꯁꯨ ꯑꯩꯒꯤ ꯁꯅꯥꯒꯤ ꯈꯨꯗꯣꯞ ꯑꯃ ꯃꯥꯡꯗꯅ ꯅꯨꯄꯤꯒ ꯍꯦꯛꯇ ꯈꯠꯅꯗꯅ ꯂꯣꯏꯔꯝꯅꯤꯅꯦ ꯏꯇꯥꯎ ꯑꯗꯨꯗꯤ ꯎꯅꯔꯨꯔ ꯂꯥꯛꯑꯣ ꯏꯇꯥꯎ ꯏꯃꯨꯡ ꯃꯍꯤ ꯂꯥꯡꯉꯝꯅꯤꯅꯦ ꯏꯇꯥꯎ ꯃꯃꯤꯡꯅ ꯍꯦꯛꯇ ꯎꯕꯁꯤ ꯃꯉꯥꯏ ꯋꯥꯟꯊꯣꯛꯅ ꯆꯨꯝꯅ ꯐꯥꯎꯈ꯭ꯔꯖꯥꯠꯅꯤ ꯑꯣꯖꯥ ꯃꯥꯏꯕ ꯑꯩꯒꯤ ꯏꯇꯥꯎꯁꯤꯁꯨ ꯁꯅꯥꯒꯤ ꯈꯨꯗꯣꯞ ꯑꯃ ꯃꯥꯡꯈ꯭ꯔꯦꯌꯦ ꯑꯣꯖꯥ ꯃꯥꯏꯕ ꯈꯨꯔꯨꯝꯖꯔꯤ ꯑꯩꯒꯤꯁꯤ ꯁꯨꯝꯗꯧꯕꯅꯤ ꯑꯣꯖꯥ ꯅꯅꯥꯎ ꯅꯨꯄꯤꯅ ꯑꯩꯒꯤꯅꯤ ꯍꯥꯏꯗꯅ ꯁꯥꯖꯕ ꯁꯅꯥꯒꯤ ꯈꯨꯗꯣꯞ ꯑꯃ ꯃꯐꯝ ꯈꯪꯗꯅ ꯃꯥꯡꯈ꯭ꯔꯕ ꯑꯩ ꯈꯪꯉꯦ ꯑꯩ ꯐꯪꯅꯕ ꯑꯗꯨꯝ ꯍꯣꯠꯅꯕꯤꯔꯒꯦ ꯑꯗꯨꯗꯤ ꯑꯣꯖꯥ ꯍꯌꯦꯡꯗꯨ ꯑꯩꯒꯤꯗ ꯑꯣꯏꯅ ꯂꯥꯛꯄꯤꯔꯣ ꯆꯥꯛ ꯆꯔꯥ ꯑꯃꯁꯨ ꯑꯩ ꯁꯤꯟꯖꯔꯝꯃꯒꯦ ꯍꯣꯏ ꯑꯩ ꯁꯣꯏꯗꯅ ꯂꯥꯛꯆꯒꯦ ꯃꯥꯏ ꯃꯄꯣꯠ ꯐꯪꯕ ꯐꯪꯗꯕ ꯆꯥꯛ ꯀꯧꯒꯦ ꯍꯥꯏꯔꯤꯕꯨ ꯆꯥꯛꯇꯨ ꯆꯥꯊꯣꯛꯑ ꯂꯣꯏꯔꯦ ꯑꯩꯅ ꯇꯥꯔꯤꯕ ꯄꯥꯎꯁꯤ ꯆꯨꯝꯃꯤꯗ ꯅꯠꯇꯦ ꯃꯥꯅ ꯀꯔꯤ ꯈꯪꯗꯅ ꯃꯥꯏꯕ ꯁꯥꯕ ꯆꯠꯂꯤꯅꯣꯕ ꯃꯤꯅ ꯑꯃꯨꯛ ꯐꯨꯕꯤꯗꯅꯅꯦ ꯑꯁ ꯑꯩꯗꯤ ꯌꯥꯝ ꯋꯥꯏꯗꯦꯍꯦ ꯈꯪꯅꯤ ꯃꯥ ꯂꯥꯛꯇ ꯂꯥꯛꯈꯤꯖꯅꯨꯗꯅ ꯉꯥꯏꯈꯣ ꯀꯔꯤꯅꯣ ꯅꯨꯄꯥ ꯅꯪꯅ ꯃꯥꯏꯕ ꯁꯥꯏ ꯍꯥꯏꯔꯤꯁꯤꯕꯣ ꯃꯥꯏꯕ ꯁꯥꯕꯕꯨ ꯀꯩꯗꯧꯋꯤ ꯍꯥꯏꯅꯣ ꯑꯗꯨꯛ ꯌꯥꯝꯅ ꯅꯨꯡꯉꯥꯏꯕ ꯊꯕꯛꯇꯨꯕꯣ ꯏꯕꯦꯝꯃ ꯃꯇꯝꯒ ꯆꯥꯅꯕ ꯊꯕꯛꯁꯨ ꯈꯔ ꯇꯧꯕ ꯐꯩ ꯀꯩꯅꯣ ꯅꯣꯏꯒꯤ ꯃꯊꯣꯡ ꯃꯔꯝ ꯈꯪꯗꯅ ꯃꯤꯅ ꯇꯧꯕ ꯊꯕꯛꯇ ꯇꯧꯔꯨꯅꯨꯗ ꯍꯥꯏꯕꯗꯣ ꯍꯧꯖꯤꯛꯇꯤꯅꯦ ꯑꯩ ꯑꯗꯨ ꯌꯥꯔꯔꯣꯏ ꯑꯩꯁꯦ ꯅꯪꯒꯤ ꯅꯨꯄꯥꯅꯤ ꯀꯥꯎꯅꯨꯀꯣ ꯅꯪ ꯃꯁꯤꯒꯤ ꯅꯨꯄꯥꯁꯤꯗꯤ ꯃꯥꯒꯤ ꯍꯧꯅꯕꯤꯗꯣ ꯑꯃꯨꯛ ꯍꯧꯔꯛꯑꯦꯗꯅ ꯁꯤꯗꯤ ꯃꯣꯏꯅꯗꯤ ꯈꯪꯗꯕ ꯆꯥꯎꯕꯒꯤ ꯈꯨꯗꯣꯞꯇꯣ ꯑꯩꯅ ꯄꯨꯈ꯭ꯔꯤ ꯃꯄꯥꯟꯗ ꯂꯣꯠꯁꯤꯜꯂ ꯊꯝꯕꯅꯤ ꯅꯪꯅ ꯂꯣꯠꯂꯤꯗꯣ ꯃꯣꯏꯅꯗꯤ ꯈꯪꯉꯝꯃꯣꯏꯅꯦ ꯈꯪꯗꯦꯗ ꯀꯗꯥꯏꯗꯩ ꯈꯪꯗꯣꯏꯅꯣ ꯑꯩꯅ ꯂꯣꯠꯁꯤꯜꯂ ꯊꯝꯃꯒ ꯁꯅꯥꯏ ꯈꯨꯗꯣꯞꯇ ꯊꯤ ꯐꯪꯗꯦꯅ ꯆꯥꯎꯍꯜꯒ ꯃꯥꯏ ꯅꯨꯄꯤꯒ ꯅꯨꯡꯇꯤꯌꯥꯏ ꯈꯠꯅꯩꯅꯤ ꯁꯤꯅꯤ ꯀꯩꯅꯣ ꯃꯥꯏꯕ ꯁꯥꯕ ꯍꯥꯏꯁꯦ ꯃꯥꯏꯕ ꯁꯥꯕꯁꯤꯗꯤ ꯌꯥꯝ ꯂꯥꯏꯖꯥꯅꯤꯅ ꯑꯣ ꯆꯥꯎꯕꯟ ꯑꯩ ꯂꯥꯛꯑꯦ ꯑꯣꯖꯥ ꯃꯥꯏꯕ ꯌꯧꯕꯤꯔꯦꯗꯅ ꯍꯣꯏ ꯑꯩ ꯌꯧꯔꯛꯑꯦ ꯑꯣꯖꯥꯅ ꯆꯥꯅꯅꯕ ꯆꯥꯛ ꯏꯁꯤꯡ ꯂꯣꯏꯅ ꯁꯤꯟꯕ ꯂꯣꯏꯔꯕꯅꯤ ꯆꯥꯛꯂꯦꯟꯁꯤ ꯍꯥꯟꯅ ꯑꯃꯨꯛꯇ ꯂꯧꯈꯠꯄꯤꯅꯕ ꯇꯧꯔꯁꯤ ꯑꯣꯖꯥ ꯃꯥꯏꯕ ꯍꯣꯏ ꯌꯥꯅꯤ ꯑꯣꯖꯥ ꯃꯥꯏꯕ ꯆꯥꯕ ꯍꯦꯛꯇ ꯍꯧꯕꯤꯔꯣ ꯌꯥꯅꯤ ꯍꯦꯛꯇ ꯍꯧꯒꯠꯄꯤꯔꯣ ꯑꯩ ꯑꯣꯖꯥ ꯃꯥꯏꯕꯒꯤ ꯑꯋꯥꯠ ꯑꯄꯥ ꯌꯦꯡꯖꯔꯛꯀꯦ ꯍꯥꯎꯕ ꯍꯥꯎꯇꯕ ꯊꯤꯗꯅ ꯑꯗꯨꯝ ꯍꯥꯕꯤꯌꯨꯀꯣ ꯑꯣꯖꯥ ꯑꯗꯨꯗꯤ ꯈꯨꯗꯣꯞꯀꯤ ꯂꯩꯐꯝꯗꯨ ꯍꯥꯏꯕꯤꯔꯣꯗꯣ ꯑꯣꯖꯥ ꯀꯩꯝꯇ ꯋꯥꯔꯨꯔꯅꯨ ꯅꯪꯒꯤ ꯈꯨꯗꯣꯞꯇꯣ ꯄꯪꯂꯥꯞ ꯂꯥꯞꯇꯅ ꯌꯥꯝ ꯅꯛꯅ ꯂꯩꯖꯥꯅꯤ ꯑꯗꯨꯗꯤ ꯌꯥꯝ ꯐꯔꯦꯅꯦ ꯑꯣꯖꯥ ꯃꯥꯏꯕ ꯑꯩꯁꯨ ꯈꯜꯂꯝꯂꯤꯕꯅꯦꯕ ꯁ꯭ꯋꯥꯏꯗꯩꯗꯤ ꯄꯪꯂꯥꯞ ꯂꯥꯞꯇꯅ ꯃꯥꯡꯉꯝꯃꯣꯏꯕ ꯀꯩꯁꯨ ꯅꯪꯅ ꯈꯜꯂꯤꯗꯣ ꯆꯨꯝꯗꯣꯏꯅꯦ ꯅꯨꯄꯥ ꯐꯔꯦ ꯑꯗꯨꯗꯤꯅꯦ ꯑꯩ ꯋꯥ ꯍꯥꯏꯔꯒꯦ ꯅꯪ ꯃꯨꯟꯅ ꯇꯥꯔꯣ ꯅꯪꯒꯤ ꯌꯨꯝꯒꯤ ꯅꯣꯡꯄꯣꯛ ꯊꯪꯕ ꯃꯥꯏꯀꯩꯗ ꯂꯩꯕ ꯄꯨꯈ꯭ꯔꯤ ꯃꯄꯥꯟꯗꯨꯒꯤ ꯁꯝꯕꯟ ꯃꯈꯣꯡꯗꯅꯦ ꯈꯨꯗꯣꯞꯇꯣ ꯂꯩꯔꯦ ꯃꯗꯣ ꯂꯥꯏ ꯐꯠꯇꯕꯅ ꯆꯦꯟꯊꯣꯛꯄꯖꯥꯠꯅꯤ
ꯅꯪꯒꯤ ꯌꯨꯝꯗ ꯂꯥꯏ ꯐꯠꯇꯕ ꯈꯔ ꯀꯣꯏꯆꯠ ꯆꯠꯇꯅ ꯂꯩꯔꯤꯁꯦ ꯃꯁꯤ ꯈꯔ ꯊꯨꯅ ꯂꯣꯏꯁꯟꯕꯗꯤ ꯐꯩꯀꯣ ꯅꯪ ꯃꯗꯨ ꯑꯩ ꯂꯣꯏ ꯇꯧꯖꯒꯦ ꯑꯣꯖꯥ ꯃꯥꯏꯕ ꯍꯥꯟꯅ ꯑꯩꯒꯤ ꯈꯨꯗꯣꯞꯇꯣ ꯑꯃꯨꯛꯇ ꯊꯤꯖꯔꯨꯈꯤꯒꯦ ꯑꯣꯖꯥ ꯃꯥꯏꯕꯅ ꯍꯥꯏꯔꯤꯕ ꯁꯝꯕꯜꯗꯨ ꯁꯤꯅꯤꯅꯦ 아다 아랑바모 우리시 아이기 구독 만그래다 마니네 시디 아이기 구독 돈이네 오자 마이버시 라이 파우디 쯤디 좀 보자니네 마이버시 온통나 라이 파우 좀 그래다 오 오자 마이버나 야이파레 오 오자 마이버나 야이파레 아이기 구독도 방절에 오자 오자는 북지엘 생나 TV 버덕이 아이기 구독세 방저번이 오자 오자기 레파옥시디 앙악번이 아이는 오자기 머람다 미암다 와리 사거니 오자기 떠우벙엄마도 미암다 강한자거니 오자 야이퍼레 오자 야이퍼레 하이, 자왈, 딸이 시부 쭈브라리. 좀버니 이네. 오자 마이버기 라이 파우두디 앙악버니 해. 망러버 뽀짜이 싱시 마기 밑망다 핵 성성 우버동나 레펌체 딱크러보니. 하이라우가리, 다우라 파우버 바이버리라리. 하이라우가리 해봐. 어이, 너희는 남이 남아이 온다버더기 아이기 마말리암 그라바 민혼데 물럭 버차나로 빠싱도 너희 망기면 했더라. 양봉 아이주 보는데 끝나 티저림니네 나도 사나로 빠지 방바고 올라있겠네 어이, 아이기리 망바야로이 나코이 아니 방을 티럭거다니 이따오비 하대 너나 파오바 마이베도 오통나 준비하리다 마기 만학타 아무튼 쳤더나 아이기 망히베 천비도 아무튼 티한게나 칼리다 이따오비 마이베도 얌나 하오이리 하리다 마나 파오바 라이 파오시 그야 중계하이버부 마기 민망막다다 핵도 상상나 우부도나 망그라바 뽀찌 부나먹세 따이 하이리 따오비 미암나 마이브도 이말합니다 아이나리 소이드나 중간이 양봉 아야도다 강대 아이 사나로 빠싱도 마기버 속야 야로이 너희 티럭다바 야로이 아이는 서럭드링하이다 너희 방금 티저럽고 바레네 두디 마이버도 까우라가 핵다 티할러치네 어이 너 코야니 잘라가 마이버도 아이기 이낙다 하이잉 락다바 야데 할죠 어이 너 코야니 잘로 오자마이보 라이트로 오자마이보 오까나노, 까리 하이가다바노. 오 까나노 레예 아이 레예 아이 나꾸 농탕 컹이고 오자마이바 오자마이바 부 고얀봉나 아들아가 우나더비야디나 빠욱젤라이 얌 농시나 그리고뭐 오자마이바도 락다가디 자이락 펑거니나 하이레이 하레드나 하우직디. 마이버도 사고바나. 어시 떠로해 마기 뽀 망보 오랑거니 마기 뽀 망보도 방할라가 좀 로이레 가이노 다쿠농탕 하이리버세. 마얌나 마밍다 따바다 기나리바네바. 마나 거우라 이버세. 종엄 자바 타박디 오이라 모이바. ngasi시부 아이부
kamain tok du jana nahandi chawbagi kudu mangbudu uchi singduna wari sahubadagi aina tahubadagi moina kudu to phangni ngasisu uchi singdo amuko thengna du jala thengnaradi phanida tu yambung oza mai budula e hai hai mayam ai laksare oza mai ba nang ko yambung gi mangraba sanado tinanaba tawro yam thuna yani ai mafamdu takjage yengu mai ba ai mangrab sanalu pa singdo othong na mamaliang khujani ne yani da yambu ai soidana tijage soidana phangnida madubu hek phanglaba nangonda mana chawna pidoi ni ne ado karigumba ai sanalu pa singdo thiba phangdragadi ai bu phatti hainu kona adu sanalupado 망기부 마팜도 얌붕 오이나 암땅 하이비르디 얌농아이저니 망그러버 산나루 빠싱두 티범 강더다나 낭온드 티우 하이브니니 오자 마이바 ai matamang hanganu kanade nakhoyani mai ba sikchalaga aigi sanalu pasingdo thiro chalo 마팜도 따오드나 오자 마이바 너희수 아무튼 닝생아가 예우네 아이 까리 마이바 노네 낭보 아코이나 티부 강더다나 낭온드 티우 하이브니네 아씨 강니다 내 구도도 방니다 아이 아무튼 뜸이나 아무튼 간기 라이론 디론 까이까이도 솔라가 차서 티우네나 까리금바 티부 강드라가디 낭 야이가담니 강우 하이낭 시디 가만 동네 아이디야 아씨 아이 저이는 제이자 다리니 강수 강대나 이 마이버에 사질로 해봐 난 유치신두부 사이트가 레이잘라봐 아이 누아이도이네 봐 아이 누아이도이네 보지 시디 가만 동네 아이디야 아씨 아이 저이는 제이자 다리니 하나디 상해네 코인 라이제 나이펌도 하지보 강지보 낭보 지신두수 탱나대봐 또이지 아이디 가만 동네 또이지 시디 가만 동네 아이디야 아씨 아이 저이는 제이자 다리니 전화를 법도 지난 또란 다 하질러 얌붕 하나도 ngasi 티브 팡드레 마이버시는 싱나바 마팜 커르디 레이디 하이 얌붕이 산나를 봐도 라이 퍼터버나 지엔바 소이드는 먹기 오이런거니 야야야야 kari hai ba lai phattabasi sanalu pa asu sien boire 아이는 좀 찍나보다 라이 퍼터버나 지엔드나 우참밤이 마탁다 로첸드나 탐바 소이드나 오이런거니 얌붕 마나 하이리시 이행아 시네 얌붕 lai phattabo oigera mi oigera ai sanalu pa singdo nangna phangna thidam ni ko kadai da hobo ucham pambino ozamai ba 아스 우산 밤비디 우산 밤비기 우산 밤비 ngak다 낭나 그럼바 우산 밤비노 하이브두 나 콘나 시니나 틀라 따까동 아이 엉덩이 얘기해봐 너 사이다 숨 내려놓고 아두다 술렉트라보 오자마이 보 야 지금 어떻게 줄래 오게 pare ngasigidi nang yumda chalo ore nangna tumamdaida ajana khaluk 호이 아주나 파라니 까이노바 아이나 떠우듯이 까이노바 뭐이네 자나루 빠 망가이 망저라가 아이고도 있네 다이네이네바
ꯑꯩꯅ ꯍꯥꯏꯗꯣꯏꯁꯤꯕꯨ ꯀꯩꯅꯣꯕ ꯑꯁ ꯉꯁꯥꯏ ꯑꯩꯅ ꯂꯥꯛꯄ ꯂꯝꯕꯤꯗ ꯎꯆꯥꯟ ꯄꯥꯝꯕꯤ ꯑꯃ ꯍꯧꯕꯗꯨꯒꯤ ꯃꯇꯣꯟꯗ ꯃꯨꯁꯤꯟ ꯃꯨꯕ ꯃꯇꯨꯝ ꯑꯃꯗꯤ ꯑꯩ ꯎꯔꯛꯏꯗ ꯐꯔꯦ ꯐꯔꯦ ꯑꯩ ꯎꯁꯤ ꯀꯥꯔꯒꯦꯀꯣ ꯍꯣꯏ ꯃꯁꯤꯒꯤ ꯃꯇꯨꯝꯁꯤꯒꯤ ꯃꯅꯨꯡꯗ ꯁꯅꯥ ꯂꯨꯄꯥꯁꯤꯡꯗꯣ ꯌꯥꯎꯔꯝꯕꯁꯨ ꯌꯥꯏꯗ ꯃꯥꯏꯕꯅ ꯍꯥꯏꯕꯗꯤ ꯂꯥꯏ ꯐꯠꯇꯕꯅ ꯆꯦꯟꯈ꯭ꯔꯦ ꯍꯥꯏꯕꯅꯤꯅꯦ ꯁꯤꯗꯤ ꯈꯣꯏ ꯃꯍꯨꯝꯅꯤꯅꯦ ꯑꯁꯤꯗ ꯂꯩꯇꯖꯥꯠꯂꯣ ꯀꯔꯤꯅꯣꯅꯦ ꯅꯪꯅ ꯎꯊꯛꯇ ꯂꯩꯌꯦꯅ ꯍꯥꯏꯔ ꯑꯩꯉꯣꯟꯗ ꯑꯃꯨꯛ ꯂꯩꯇꯖꯥꯠꯂꯥꯅ ꯍꯪꯖꯜꯂꯛꯏꯁꯤ ꯀꯃꯥꯏꯅ ꯇꯧꯏꯕ ꯃꯁꯤꯒꯤ ꯃꯥꯏꯕꯁꯦ ꯑꯣꯏꯗꯕ ꯉꯥꯡꯕꯅꯤ ꯌꯥꯝꯕꯨꯡ ꯎꯊꯛꯇ ꯂꯩꯔꯤꯁꯤ ꯁꯅꯥ ꯂꯨꯄꯥ ꯅꯠꯇꯦꯅꯦ ꯈꯣꯏ ꯃꯍꯨꯝꯅꯤꯅꯦ ꯌꯥꯝꯕꯨꯡ ꯃꯐꯝꯗꯨ ꯑꯣꯟꯅꯔ ꯃꯥꯜꯂꯦ ꯌꯥꯝꯕꯨꯡ ꯑꯩ ꯅꯪ ꯇꯨꯃꯤꯟꯅ ꯑꯝꯇ ꯂꯩꯌꯨ ꯅꯪꯅ ꯑꯩ ꯃꯇꯝ ꯃꯥꯡꯍꯜꯂꯛꯏꯁꯤ ꯀꯌꯥꯝꯗꯤ ꯌꯥꯝꯃꯦ ꯐꯩ ꯑꯩꯅ ꯑꯔꯣꯏꯕ ꯑꯣꯏꯅ ꯍꯌꯦꯡꯒ ꯃꯇꯝ ꯄꯤꯒꯦ ꯅꯪ ꯍꯌꯦꯡ ꯐꯥꯎ ꯃꯅꯨꯡꯗ ꯄꯨꯊꯣꯛꯀꯗꯧꯅꯤꯀꯣ ꯍꯣꯏ ꯌꯥꯅꯤ ꯌꯥꯝꯕꯨꯡ ꯌꯥꯝꯕꯨꯡ ꯑꯩꯗꯤ ꯉꯁꯥꯏꯈꯩ ꯄꯨꯡꯀꯥꯎꯕꯨ ꯀꯥꯎꯔꯨꯔꯦ ꯁꯅꯥ ꯂꯨꯄꯥ ꯃꯌꯥꯝꯗꯨꯒꯤ ꯂꯩꯐꯝꯗꯣ ꯑꯩ ꯍꯧꯖꯤꯛꯇ ꯅꯤꯡꯁꯤꯡꯉꯛꯑꯦ ꯌꯥꯝꯕꯨꯡ ꯀꯔꯤ ꯅꯪ ꯉꯁꯥꯏ ꯑꯩꯉꯣꯟꯗ ꯍꯥꯏꯕ ꯌꯥꯗ꯭ꯔꯥ ꯍꯥ ꯍꯧꯖꯤꯛꯇꯤ ꯃꯝꯃꯦ ꯀꯗꯥꯏꯗ ꯑꯃꯨꯛ ꯆꯠꯂ ꯊꯤꯔꯣꯏꯕ ꯑꯩ ꯃꯐꯝꯗꯣ ꯅꯪ ꯍꯧꯖꯤꯛ ꯍꯥꯏꯔꯝꯃꯨ ꯍꯌꯦꯡ ꯑꯣꯏ ꯊꯤꯔꯁꯤ ꯑꯩꯈꯣꯏꯒꯤ ꯑꯋꯥꯡꯗꯅꯦ ꯃꯊꯟꯇ ꯂꯩꯕ ꯁꯟ ꯂꯣꯏꯕ ꯅꯨꯄꯥ ꯆꯥꯎꯊꯣꯏꯗꯣ ꯃꯣꯏꯒꯤ ꯌꯨꯝꯒꯤ ꯃꯅꯤꯡꯗ ꯂꯩꯕ ꯑꯃꯥꯡꯁꯪ ꯃꯅꯥꯛꯇꯣ ꯑꯗꯨꯋꯥꯏꯗ ꯑꯣꯏꯅ ꯂꯩꯕ ꯎꯏꯌꯦ ꯁꯅꯥ ꯂꯨꯄꯥ ꯃꯌꯥꯝꯗꯣ ꯑꯩꯒꯤ ꯃꯤꯠꯇ ꯑꯩꯅ ꯈꯟꯕꯗ ꯃꯗꯨꯗ ꯁꯅꯥ ꯂꯨꯄꯥꯗꯣ ꯁꯣꯏꯗꯅ ꯂꯩꯔꯝꯒꯅꯤ ꯌꯥꯝꯕꯨꯡ ꯐꯔꯦ ꯍꯌꯦꯡ ꯃꯐꯝꯗꯨꯗ ꯆꯠꯂꯒ ꯑꯩꯈꯣꯏ ꯄꯨꯟꯅ ꯍꯌꯦꯡ ꯌꯦꯡꯃꯤꯟꯅꯔꯁꯤꯀꯣ ꯅꯪꯅ ꯍꯥꯏꯔꯤꯁꯤ ꯆꯨꯝꯗꯤ ꯆꯨꯝꯕꯅꯤꯅ ꯆꯨꯝꯅꯤ ꯌꯥꯝꯕꯨꯡ ꯌꯥꯝꯕꯨꯡꯗꯤ ꯅꯣꯡ ꯉꯥꯟꯕ ꯉꯥꯏ ꯉꯝꯗꯅ ꯉꯟꯇꯥꯅ ꯍꯧꯒꯠꯂꯒ ꯆꯠꯈ꯭ꯔꯕꯅꯤ ꯑꯩꯅ ꯈꯟꯕꯗ ꯁꯅꯥꯗꯣ ꯉꯁꯤꯗꯤ ꯁꯣꯏꯗꯅ ꯐꯪꯗꯧ ꯃꯥꯜꯂꯤꯗ ꯏꯇꯥꯎ ꯁ꯭ꯋꯥꯏꯁꯤꯗꯤ ꯃꯅꯝꯁꯤꯗꯤ ꯏꯇꯥꯎ ꯀꯥꯆꯤꯟ ꯀꯣꯌꯥ ꯌꯧꯅꯕ ꯌꯦꯡꯉꯨꯀꯣ ꯃꯅꯝꯁꯤꯁꯨ ꯑꯔꯣꯏꯕꯤꯅꯤ ꯑꯩ ꯋꯥꯟꯊꯗꯧꯔꯦꯀꯣ ꯌꯥꯝ ꯅꯨꯡꯁꯤꯅ ꯑꯁ ꯃꯅꯝꯁꯤꯅ ꯃꯔꯣꯜ ꯑꯃ ꯂꯤꯗꯤ ꯂꯤꯒ ꯃꯥꯜꯂꯦꯍꯦ ꯂꯩꯇꯦꯕ ꯑꯩꯁꯨ ꯁ꯭ꯋꯥꯏꯗꯗꯤ ꯐꯖꯅ ꯌꯦꯡꯉꯕꯅꯦꯕ ꯂꯩꯇꯦꯕ ꯉꯁꯤꯁꯨ ꯃꯥꯏꯕꯗꯨ ꯃꯆꯤꯟ ꯑꯃꯨꯛ ꯊꯤꯔꯖꯥꯠꯂꯣ ꯌꯥꯝꯕꯨꯡꯗ ꯁꯅꯥꯗꯨ ꯂꯩꯇꯦ ꯍꯥꯏꯔꯨꯔꯁꯤ ꯂꯥꯛꯑꯣ ꯑꯃꯥꯡꯕ ꯃꯔꯨꯞꯁꯤꯗꯕꯨ ꯀꯔꯝꯕ ꯂꯥꯏꯅ ꯁꯅꯥ ꯆꯦꯟꯁꯤꯜꯂ ꯊꯝꯗꯣꯏꯅꯣꯕ ꯌꯥꯝꯕꯨꯡ ꯃꯁꯤꯒꯤ ꯃꯥꯏꯕꯁꯤ ꯃꯆꯤꯟ ꯊꯤꯕꯅꯤ ꯃꯥꯅ ꯍꯥꯏꯔꯤꯕ ꯃꯐꯝꯗꯨꯗ ꯁꯅꯥ ꯂꯨꯄꯥꯗꯨ ꯂꯩꯇꯦꯕ ꯍꯩ ꯃꯥꯏꯕ ꯅꯪ ꯅꯔꯣꯟꯗꯣ ꯁꯦꯡꯉꯨꯅꯦ ꯅꯪ ꯍꯧꯖꯤꯛ ꯎꯀꯥꯏ ꯇꯛꯄꯗꯧ ꯇꯛꯊꯔꯣ ꯍꯥꯏꯕ꯭ꯔꯥ ꯅꯣꯡꯃꯇꯪꯒ ꯃꯇꯝ ꯄꯤꯕꯤꯌꯨ ꯌꯥꯝꯕꯨꯡ ꯑꯩ ꯁꯣꯏꯗꯅ ꯐꯪꯅꯕ ꯍꯣꯠꯅꯖꯒꯦ ꯌꯥꯝꯕꯨꯡ ꯀꯥꯟꯅꯗꯕ ꯄꯣꯠꯇꯤ ꯀꯗꯥꯏ ꯂꯪꯊꯣꯛꯀꯅꯤ ꯑꯩ ꯃꯨꯟꯅ ꯈꯪꯉꯤ ꯑꯩ ꯅꯣꯏ ꯀꯅꯥ ꯂꯩ ꯃꯁꯤ ꯀꯥꯟꯅꯗꯕ ꯃꯥꯏꯕꯁꯦ ꯑꯃꯥꯡꯁꯪ ꯂꯪꯊꯣꯛꯑ ꯆꯠꯂꯣ ꯅꯪ ꯀꯣ ꯂꯥꯛꯑꯣ ꯀꯥꯟꯅꯗꯕ ꯃꯥꯏꯕ ꯅꯪ ꯑꯃꯥꯡꯁꯪꯗ ꯂꯪꯊꯣꯛꯄꯤꯒꯦ ꯂꯥꯛꯑꯣ ꯃꯥꯏꯕ ꯂꯪꯊꯣꯛꯄꯤꯔꯒꯦ ꯌꯥꯝ ꯂꯥꯛꯑꯣ ꯅꯨꯡꯁꯤꯅ ꯔꯦꯗꯤ ꯏꯪꯂꯤꯁꯀꯤ 1 ꯃꯩꯇꯩꯔꯣꯟꯒꯤ 1 ꯏꯪꯂꯤꯁꯀꯤ 2 ꯃꯩꯇꯩꯔꯣꯟꯒꯤ 2 ꯍꯥꯏ ꯅꯣꯏꯕꯨ ꯃꯥꯏꯕꯗꯣ ꯑꯃꯥꯡꯁꯪꯗ ꯂꯪꯊꯣꯛꯈꯤꯕ꯭ꯔꯥꯅꯦ ꯀꯨꯏꯅ ꯃꯇꯝ ꯂꯧꯅꯨ ꯂꯣꯏꯔꯦ ꯁꯤꯗꯤ ꯃꯅꯝꯁꯤꯗꯤ ꯂꯣꯏꯔꯦ ꯑꯃꯥꯡꯕ ꯉꯥꯛꯇ ꯉꯥꯏꯔꯦ
ꯑꯉꯥꯡꯒꯤ ꯃꯑꯣꯡꯁꯦ ꯀꯩꯅꯣꯝ ꯏꯇꯧ ꯇꯧꯏꯗ ꯂꯣꯏꯔꯦꯗꯅ ꯑꯩꯈꯣꯏ ꯑꯉꯥꯡ ꯂꯣꯏꯔꯦꯗꯅ ꯃꯁꯤꯕꯨ ꯀꯗꯥꯏꯗ ꯑꯃꯨꯛ ꯀꯨꯝꯃꯨꯔꯤꯖꯥꯠꯅꯣ ꯍꯩ ꯃꯥꯒꯤ ꯃꯁꯥꯗ ꯇꯩꯔꯤꯕꯁꯤꯡꯁꯤꯕꯨ ꯑꯃꯥꯡꯕ ꯅꯠꯇ꯭ꯔꯅꯦ ꯍꯩ ꯑꯃꯥꯡꯁꯪꯗ ꯑꯃꯨꯛ ꯇꯥꯁꯜꯂꯨꯔ ꯃꯥꯜꯂꯦꯅꯦ ꯃꯥꯅꯤꯅꯦ ꯃꯁꯥꯗ ꯇꯩꯔꯤꯁꯤꯡꯁꯦ ꯑꯃꯥꯡꯕ ꯉꯥꯛꯇꯅꯤꯅꯦ ꯃꯤꯒꯤ ꯑꯃꯥꯡꯁꯪꯗ ꯑꯃꯨꯛ ꯇꯥꯁꯜꯂꯨꯔ ꯃꯥꯜꯂꯦꯅꯦ ꯁꯦ ꯀꯔꯤꯅꯣꯅꯦ ꯃꯁꯤꯒꯤ ꯑꯉꯥꯡꯁꯤꯕꯣ ꯃꯅꯝ ꯃꯍꯥ ꯆꯦꯟꯕ ꯄꯣꯠꯁꯤꯕꯨ ꯑꯁꯨꯛ ꯌꯥꯝꯅ ꯄꯥꯝꯃꯤꯕꯁꯤꯕꯨ ꯀꯔꯤꯒꯤꯅꯣ ꯍꯥꯏꯕ ꯃꯁꯤꯕꯣ ꯑꯣ ꯃꯅꯝ ꯃꯍꯥ ꯆꯦꯟꯕ ꯄꯥꯝꯗꯗꯤ ꯀꯩꯅꯣ ꯃꯀꯨꯒ ꯌꯥꯝꯅ ꯃꯥꯟꯅꯖꯕꯅꯤꯅ ꯃꯤꯃꯥꯡꯁꯤꯗ ꯑꯩꯗꯤ ꯑꯣꯊꯣꯛꯅ ꯏꯀꯥꯏꯖꯈ꯭ꯔꯦꯗꯀꯣ ꯂꯣꯏꯔꯦ ꯍꯥꯏꯍꯩꯗꯦ ꯑꯩꯕꯣ ꯂꯣꯏꯔꯦ ꯍꯩ ꯅꯪ ꯂꯣꯏꯔꯦ ꯑꯗꯨꯅꯤ ꯅꯇꯤꯡ ꯅꯄꯥꯗꯤ ꯍꯦꯛ ꯆꯥꯗꯅ ꯅꯍꯩꯗꯤ ꯍꯩꯗꯅ ꯃꯥꯏꯕ ꯁꯥꯔꯨꯕꯒꯤ ꯃꯍꯩꯅꯤ ꯃꯍꯩ ꯅꯇꯤꯡ ꯅꯄꯥ ꯆꯥꯗꯅ ꯅꯍꯩꯗꯤ ꯍꯩꯗꯅ ꯍꯩꯕ ꯁꯥꯔꯨꯔꯗꯤꯅꯦ ꯃꯤꯃꯥꯡꯗ ꯆꯣꯞꯄꯁꯤꯗꯤ ꯃꯁꯥꯅ ꯇꯥꯔꯦ ꯅꯪꯅ ꯇꯧꯕ ꯊꯕꯛꯁꯦ ꯆꯣꯡꯉꯝ ꯆꯥꯕ ꯊꯕꯛ ꯑꯃꯠꯇ ꯍꯦꯛ ꯇꯧꯔꯛꯇꯦꯗꯣ ꯅꯪꯕꯨ ꯑꯩꯒꯤ ꯅꯤꯉꯣꯟ ꯃꯋꯥ ꯑꯣꯏꯅ ꯐꯪꯖꯕꯁꯦ ꯁꯤꯕꯨ ꯑꯩꯕꯨ ꯂꯥꯏꯕꯛ ꯐꯩ ꯍꯥꯏꯗꯣꯔꯤꯕ꯭ꯔꯥ ꯂꯥꯏꯕꯛ ꯊꯤ ꯍꯥꯏꯗꯣꯔꯤꯕ꯭ꯔꯥ ꯀꯔꯤꯅꯣ ꯑꯩꯅ ꯍꯥꯏꯗꯧꯔꯤꯁꯤꯕꯣ ꯑꯩ ꯉꯁꯤꯗꯒꯤ ꯃꯥꯏꯕ ꯁꯥꯕ ꯄꯨꯡꯇꯣꯛ ꯇꯣꯛꯑꯅꯤ ꯏꯁꯥꯒꯤ ꯏꯍꯩ ꯍꯩꯁꯨ ꯍꯩꯇꯅ ꯍꯩꯕ ꯁꯥꯕꯁꯦ ꯃꯁꯤ ꯌꯥꯝ ꯐꯠꯇꯦ ꯑꯩ ꯁꯤꯒꯨꯝꯕ ꯊꯕꯛꯁꯦ ꯑꯃꯨꯛ ꯍꯟꯅ ꯇꯧꯔꯔꯣꯏ ꯍꯣꯏ ꯑꯩꯅ ꯍꯥꯏꯖꯔꯤꯁꯨ ꯑꯗꯨꯅꯤ ꯍꯩꯁꯨ ꯍꯩꯇꯅ ꯑꯍꯩꯕ ꯁꯥꯗꯅ ꯃꯥꯏꯕ ꯁꯥꯕꯗꯣ ꯇꯣꯛꯄꯤꯔꯣ ꯑꯗꯨꯒꯤ ꯁꯔꯨꯛꯄꯨꯗꯤ ꯊꯕꯛ ꯀꯟꯅ ꯁꯨꯗꯅ ꯁꯦꯟ ꯇꯥꯟꯅꯕ ꯍꯣꯠꯅꯔꯁꯤ